ꯑꯩꯅ ꯏꯃꯥꯟꯅꯕꯗ ꯅꯨꯄꯤ ꯆꯦꯜꯂꯦ ꯑꯝꯇ ꯂꯧꯔꯣ ꯍꯥꯏꯕꯒꯤꯁꯤꯅꯤ ꯑꯗꯣ ꯃꯥꯅ ꯀꯩ ꯄꯥꯎꯈꯨꯝ ꯄꯤꯒꯦ ꯍꯥꯏꯕꯗꯣ ꯃꯌꯥꯝ ꯄꯨꯟꯅ ꯌꯦꯡꯃꯤꯟꯅꯔꯁꯤ ꯐꯣꯟ ꯄꯥꯏꯔꯛꯄꯤ ꯐꯣन पाइपी आपने जिस नंबर पर फोन किया है एक वीआईपी नंबर है हेलो हेलो भाई हाँ ताब्रो ठीक ताब्रो भाई ताइयो ꯑꯩ ꯀꯥꯅꯣ ꯈꯪꯕ꯭ꯔꯣ प्लीज ꯑꯩ ꯀꯥꯅꯣ ꯈꯪꯕ꯭ꯔꯕ विश्वासो ꯑꯩ ꯁꯨꯃꯥꯏꯅ ꯑꯁ ꯑꯩ ꯁꯣꯝꯗ ꯃꯊꯥ ꯁꯥꯕ ꯊꯕꯛ ꯑꯃ ꯇꯧꯔꯤꯅꯤ हेलो ꯅꯪ ꯍꯧꯖꯤꯛ ꯀꯩꯗꯧꯔꯤꯒꯦ जो फोन ꯒꯦꯝ ꯁꯥꯟꯅꯒꯦ ꯇꯧꯔꯝꯕꯅꯦ हाँ ꯑꯗꯣ ꯉꯥꯛꯇꯪ ꯈꯛꯂꯦ ꯁꯥꯟꯅꯧ ꯑꯩꯒꯤꯗꯣ ꯋꯥꯔꯤ ꯑꯔꯨꯕ ꯁꯥꯟꯅꯁꯦ करा ꯇꯥꯕ꯭ꯔꯥ करा करा ꯑꯩ ꯍꯧꯖꯤꯛ ꯈꯥꯡꯉꯕꯣꯛꯇ ꯂꯩꯌꯦꯕꯀꯣ करा ꯑꯁ ꯑꯩ ꯉꯔꯥꯡꯗꯒꯤ ꯌꯨꯝꯗ ꯅꯨꯄꯤ ꯆꯦꯜꯂꯦꯅ ꯊꯣꯛꯑꯦ ꯑꯩ ꯍꯧꯖꯤꯛ ꯌꯨꯝ ꯍꯟꯖꯤꯟꯗ꯭ꯔꯤ ꯍꯥꯏꯕ ओ बाहर से तब से को ꯍꯥ ꯅꯠꯇꯦ ꯚꯥꯏ ꯑꯗꯨꯒꯤ ꯅꯠꯇꯦ ꯚꯥꯏ ꯑꯁꯦꯡꯕꯅꯤ ꯍꯥꯏꯁꯦ ꯑꯩ ꯚꯥꯏ ꯑꯩꯒꯤ ꯈꯥꯡꯉꯕꯣꯛ ꯂꯩꯌꯦ ꯚꯥꯏ ꯑꯗꯨ ꯅꯪ ꯑꯝꯇ ꯂꯧ ꯂꯥꯛꯑꯣ ꯍꯥꯏꯕꯅꯤ ꯑꯝꯇ ꯂꯥꯛꯑꯣ ꯚꯥꯏ ꯀꯔꯤꯕ ꯃꯣꯏꯔꯥꯡ ꯆꯠꯇꯧꯔꯦ ꯑꯗꯨ ꯅꯪ ꯐꯠ ꯂꯥꯛꯑꯝꯃꯒ ꯅꯪ ꯑꯩ ꯂꯧꯕ ꯃꯇꯦꯡ ꯑꯝꯇꯪ ꯑꯣꯏꯁꯨ ꯂꯥꯛꯑꯝꯃꯣ ꯍꯥꯏꯕ ꯑꯦ ꯚꯥꯏ ꯐꯥꯒꯤ ꯅꯠꯇꯦ ꯑꯩ ꯍꯥꯏꯁꯦ ꯑꯩ ꯀꯩꯅꯣ ꯇꯧꯕ ꯑꯣꯏꯗꯤ ꯑꯩ ꯐꯣꯟꯁꯨ ꯉꯔꯥꯡꯗꯒꯤꯅꯤ ꯑꯩ ꯌꯨꯝ ꯍꯟꯖꯤꯟꯗ꯭ꯔꯤꯁꯦ ꯑꯩ ꯐꯣꯟꯗꯨꯁꯨ ꯑꯣꯐ ꯇꯥꯔꯣꯏꯁꯤ ꯑꯩ ꯀꯩꯅꯣ ꯈꯪꯍꯧꯗ ꯑꯩꯈꯣꯏ ꯏꯃꯥꯟꯅꯕ ꯑꯃ ꯂꯩꯌꯦꯕ ꯑꯗꯨꯗ ꯑꯃꯨꯛ ꯌꯥ ꯚꯥꯏ ꯐꯥꯒꯤ ꯅꯠꯇꯦ ꯑꯩ ꯍꯥꯏꯁꯦ ꯅꯪ ꯐꯠ ꯂꯥꯎ ꯂꯥꯛꯑꯝꯃꯒ ꯑꯗꯨꯝ ꯍꯪꯉꯨꯔꯅꯤ ꯑꯩ ꯑꯗꯨꯝ ꯑꯩꯒ ꯃꯇꯦꯡ ꯇꯧꯕꯁꯨ ꯂꯧ ꯂꯥꯛꯑꯝꯃꯣ ꯍꯥꯏꯕꯅꯤ ꯃꯣꯏꯁꯨ ꯊꯤꯟꯕꯤꯅꯕꯗꯣ ꯂꯩꯇ꯭ꯔꯦꯕ ꯑꯗꯨꯒꯤ ꯐꯔꯛ ꯇꯥꯕꯩꯅꯦ ꯑꯩꯅ ꯅꯪ ꯐꯣꯟ ꯇꯧꯔꯛꯏꯁꯦ ꯀꯔꯤꯕ ꯑꯗꯨ ꯅꯪ ꯎꯄꯥꯏ ꯑꯃ ꯇꯧꯔ ꯚꯥꯏ ꯑꯩ ꯑꯝꯇ ꯂꯧ ꯂꯥꯛꯑꯣ ꯀꯩꯗꯧꯔꯒꯦ ꯅꯪ ꯌꯥꯔ ꯍꯥꯏꯔꯣ ꯑꯗꯨ ꯅꯪ ꯚꯥꯏ ꯅꯪ ꯑꯗꯨ ꯑꯗꯨ ꯚꯥꯏ ꯅꯪ ꯎꯄꯥꯏ ꯑꯃ ꯇꯧꯔ ꯑꯝꯇ ꯂꯧ ꯂꯥꯛꯑꯣꯗꯕ ꯑꯩ ꯁꯣꯝꯗ ꯌꯥꯗ꯭ꯔꯦ ꯍꯥꯏꯕ ꯑꯩꯁꯤ ꯈꯔ ꯀꯩꯗꯧꯔꯒꯦ ꯚꯥꯏ ꯌꯥꯏ ꯚꯥꯏ ꯐꯥꯒꯤ ꯅꯠꯇꯦ ꯀꯩꯗꯧꯔꯒꯦ ꯑꯩ ꯅꯉꯣꯟꯗ ꯀꯩꯅꯣ ꯇꯧꯕ ꯑꯣꯏꯗꯤ ꯑꯩꯒꯤ ꯐꯣꯟꯗ ꯇꯧꯔꯒꯗ꯭ꯔꯣ ꯑꯩ ꯐꯣꯟꯗꯨꯁꯨ ꯉꯔꯥꯡ ꯑꯣꯐ ꯇꯥꯔꯦ ꯍꯥꯏꯕ ꯑꯣꯐ ꯇꯥꯕꯩꯅꯤ ꯁꯤ ꯀꯔꯤꯕ ꯑꯣ ꯚꯥꯏ ꯅꯪ ꯅꯪ ꯍꯥꯏꯃꯦꯠꯇ ꯚꯥꯏ ꯅꯪ ꯊꯤꯕꯁꯤ ꯂꯥꯛꯑꯣ ꯀꯩꯗꯧꯔꯒꯦ ꯚꯥꯏ ꯂꯥꯛꯇꯕꯩꯅꯤ ꯀꯩꯗꯧꯔꯒꯦ ꯑꯩ ꯑꯗꯨꯏ ꯌꯥꯔꯗꯤ ꯄꯨꯁꯜꯂꯣꯏꯗ꯭ꯔꯣ ꯚꯥꯏ ꯐꯥꯒꯤ ꯅꯠꯇꯦ ꯚꯥꯏ ꯚꯥꯏ ꯐꯥꯒꯤ ꯅꯠꯇꯦ ꯀꯩꯗꯧꯔꯒꯦ ꯑꯩ ꯍꯥꯏꯁꯦ ꯑꯩ ꯅꯉꯣꯟꯗ ꯐꯥꯒꯤ ꯇꯧꯒꯗ꯭ꯔꯣꯏꯁ ꯑꯗꯨꯗꯤ ꯂꯥꯞꯃꯟꯗ꯭ꯔꯣ ꯁꯦꯛꯃꯥꯏꯒ ꯈꯥꯡꯉꯕꯣꯛꯀꯗꯤ ꯑꯩꯁꯨ ꯈꯔ ꯅꯛꯄ ꯊꯤꯔꯛꯏꯅꯦ ꯍꯥꯏꯔꯗꯤ ꯑꯩ ꯁꯤꯔꯦꯅꯦ ꯑꯩꯗꯤ ꯑꯗꯨꯒꯤꯅꯦ ꯑꯩꯅ ꯅꯉꯣꯟꯗ ꯐꯣꯟ ꯇꯧꯔꯤꯁꯤ ꯃꯣꯏ ꯑꯩꯈꯣꯏ ꯏꯃꯨꯡꯗꯨꯗ ꯑꯩ ꯀꯅꯥꯝ ꯐꯣꯟ ꯇꯧꯗꯦ ꯀꯔꯤꯕ Hey yo, Nash, you go crazy. Party girls, she just wine for my. ꯍꯜꯂꯣ ꯚꯥꯏ ꯅꯪ ꯌꯥꯔꯔꯣꯏ ꯍꯥꯏꯔꯣ
ꯅꯨꯄꯤꯗꯨ ꯀꯩꯅꯣꯗꯩꯅꯦꯕ ꯑꯩꯈꯣꯏ ꯁꯣꯝꯗꯩꯅꯦ ꯍꯥꯏꯕ ꯏꯔꯨꯁꯦꯝꯗꯩꯅꯦ ꯍꯥꯏꯕ ꯑꯌꯥ ꯚꯥꯏ ꯑꯩꯁꯨ ꯈꯪꯅꯕ ꯊꯤꯔ ꯂꯥꯛꯏꯅꯤ ꯀꯩꯗꯧꯔꯒꯦ ꯈꯔ ꯂꯥꯞꯄ ꯀꯥꯏꯗ ꯊꯞꯅꯣꯏ ꯚꯥꯏ ꯑꯩꯕꯨ ꯑꯣ ꯅꯪ ꯂꯥꯛꯄ ꯌꯥꯔꯣꯏꯕ ꯐꯔꯦ ꯐꯔꯦ ꯑꯗꯨꯗꯤ ꯊꯝꯃꯒꯦ ꯍꯜꯂꯣ ꯇꯥꯏꯌꯦ ꯐꯥꯒꯤ ꯅꯠꯇꯦ ꯑꯩ ꯍꯥꯏꯁꯤ ꯀꯩꯗꯧꯔꯒꯦ ꯚꯥꯏ ꯑꯩ ꯅꯉꯣꯟꯗ ꯑꯩ ꯁꯨꯃꯥꯏꯅ ꯍꯥꯏꯒꯗꯧꯔꯅꯤ ꯚꯥꯏ ꯍꯣꯏ ꯑꯩ ꯈꯪꯉꯦ ꯃꯣꯏ ꯁ꯭ꯀꯨꯜ ꯀꯩꯅꯣꯗꯣ ꯃꯣꯏ ꯌꯨꯝꯗꯣ ꯑꯩꯁꯨ ꯖꯒꯥ ꯆꯞ ꯆꯥꯕ ꯈꯪꯗꯦ ꯑꯃ ꯀꯦꯝꯗꯣ ꯃꯤ ꯂꯩꯕꯗꯣ ꯁ꯭ꯀꯨꯜꯒꯤ ꯀꯩꯅꯣ ꯂꯩꯕꯗꯣ ꯀꯦꯝꯒꯨꯝꯕ ꯂꯩꯕꯩꯗꯣ ꯑꯗꯥꯏ ꯖꯒꯥꯗꯅꯦ ꯍꯥꯏꯕ ꯑꯩꯁꯨ ꯎꯄꯥꯏ ꯂꯩꯇꯕ ꯍꯥꯏꯔꯛꯄꯅꯤ ꯀꯩꯗꯧꯔꯒꯦ ꯚꯥꯏ ꯑꯩ ꯅꯉꯣꯟꯗ ꯃꯇꯦꯡ ꯄꯥꯡꯉꯨ ꯀꯩꯗꯧꯔꯒꯦ ꯅꯪꯁꯨ ꯅꯪ ꯎꯄꯥꯏ ꯑꯝꯇꯪꯗꯤ ꯊꯤꯕ ꯉꯝꯃꯔꯣꯏꯗ꯭ꯔ ꯚꯥꯏ ꯚꯥꯏ ꯐꯔꯦ ꯑꯗꯨꯗꯤ ꯊꯝꯃꯒꯦ ꯍꯜꯂꯣ ꯑꯥꯎ ꯚꯥꯏ ꯑꯁꯦꯡꯕꯅꯦ ꯍꯥꯏꯁꯦ ꯚꯥꯏ ꯅꯉꯣꯟꯗ ꯅꯠꯇꯦ ꯑꯁꯦꯡꯕ ꯑꯣꯏꯗꯤ ꯑꯩ ꯅꯁꯥꯅ ꯐꯥꯒꯤꯅꯤꯀꯣ ꯍꯥꯏꯔꯣꯏꯗ꯭ꯔꯥ ꯑꯩ ꯑꯩꯈꯣꯏ ꯏꯃꯥꯟꯅꯕ ꯌꯨꯝꯗ ꯂꯩꯌꯦꯕ ꯑꯩ ꯈꯥꯡꯉꯕꯣꯛꯀꯤ ꯅꯥꯀꯟ ꯑꯦꯔꯤꯌꯥꯗ ꯅꯪ ꯍꯦꯛ ꯈꯥꯡꯉꯕꯣꯛ ꯖꯒꯥ ꯌꯧꯕ ꯐꯣꯟ ꯑꯗꯨꯝ ꯇꯧꯔꯛꯑꯣ ꯚꯥꯏ ꯅꯪ ꯑꯝꯇ ꯍꯥ ꯀꯩ ꯍꯥꯏꯅꯣ ꯑꯍꯤꯡꯁꯤꯗ ꯂꯩꯅꯦ ꯂꯩꯌꯦ ꯍꯣꯏ ꯇꯧꯅꯨ ꯚꯥꯏ ꯀꯥꯏꯅ ꯇꯧꯅꯨ ꯑꯁ ꯚꯥꯏ ꯐꯣꯟ ꯇꯧꯕꯗꯣ ꯁꯣꯝꯗ ꯑꯩ ꯀꯩꯅꯣ ꯌꯥꯕ ꯑꯣꯏꯗꯤ ꯑꯩꯁꯨ ꯐꯣꯟ ꯇꯧꯔꯣꯏꯗ꯭ꯔꯣ ꯚꯥꯏ ꯄꯥꯈꯠꯇꯅ ꯑꯩ ꯁꯣꯝꯗ ꯌꯨꯝ ꯆꯪꯗ꯭ꯔꯤꯉꯩ ꯁꯣꯝꯗ ꯂꯥꯛꯏꯅꯦ ꯍꯥꯏꯕ ꯚꯥꯏ ꯅꯪ ꯀꯅꯥꯒꯅꯣꯕ ꯅꯪ ꯀꯝꯄ꯭ꯂꯦꯟ ꯄꯤꯔꯛꯑꯣ ꯍꯥꯏꯁꯦ ꯀꯝꯄ꯭ꯂꯦꯟ ꯄꯤꯔꯛꯑꯣ ꯍꯥꯏꯔꯣ ꯑꯩ ꯉꯝꯗ꯭ꯔꯦ ꯁꯤꯗꯤ ꯀꯃꯥꯏꯅ ꯇꯧꯅꯤ ꯍꯥꯏꯗꯣ ꯑꯁꯦꯡꯕ ꯑꯗꯨꯝ ꯍꯥꯏꯗꯣꯛꯑꯒꯦ ꯍꯜꯂꯣ ꯚꯥꯏ ꯑꯩ ꯐꯥꯒꯤ ꯇꯧꯕꯅꯦ ꯚꯥꯏ ꯁꯥꯎꯅꯨ ꯐꯥꯒꯤ ꯇꯧꯕꯅꯤ ꯁꯥꯎꯅꯨ ꯚꯥꯏ ꯑꯩ ꯀꯞꯄꯤ ꯚꯥꯏ ꯐꯥꯒꯤ ꯇꯧꯕꯅꯤꯀꯣ ꯚꯥꯏ ꯐꯥꯒꯤ ꯇꯧꯕꯅꯤ ꯑꯩ ꯑꯗꯣ ꯅꯪ ꯉꯥꯛꯇꯪ ꯒꯦꯝ ꯁꯥꯟꯅꯕ ꯌꯥꯗꯦ ꯑꯗꯣ ꯁꯤ ꯚꯤꯗꯤꯑꯣꯁꯦ ꯊꯥꯒꯠꯂꯛꯑꯒꯦꯀꯣ ꯑꯞꯂꯣꯗ ꯇꯧꯈꯠꯂꯛꯑꯒꯦ ꯍꯧꯖꯤꯛ ꯑꯩ ꯃꯤꯡ ꯄꯜꯂꯛꯀꯅꯨ ꯀꯩꯒꯤꯗꯤ ꯍꯣꯏ ꯃꯤꯡꯗꯤ ꯄꯜꯂꯛꯑꯔꯣꯏ ꯑꯗꯣ ꯅꯪ ꯑꯞꯂꯣꯗ ꯇꯧꯈꯠꯂꯛꯑꯒꯦ I've been dancing in my room, swaying my feet, trying to get